ꯃꯊꯟꯗ ꯂꯦꯞꯈꯠꯄ ꯍꯩꯔꯕꯅꯦ ꯌꯦꯡꯉꯣ꯫ ꯕꯣꯜ ꯇꯥꯟꯅꯩꯁꯦ ꯌꯦꯡꯉꯣ꯫ ꯑꯅꯤꯃꯛꯅꯦ ꯃꯥꯅ, ꯑꯃꯈꯛꯇꯪ ꯑꯃꯈꯛꯇꯪ ꯄꯥꯏꯕ ꯄꯥꯝꯗ꯭ꯔꯦ, ꯑꯅꯤ꯫ ꯄꯥꯝꯃꯤ ꯍꯥꯏꯕ꯫ ꯑꯃ ꯀꯩꯅꯣꯁꯦ ꯁꯤꯗ, ꯃꯥꯏ ꯁꯥꯟꯅꯐꯝꯁꯦ, ꯁꯦ ꯂꯧꯊꯣꯔꯛꯑꯣ, ꯁꯤꯗ ꯍꯥꯞꯄꯁꯦ꯫ ꯁꯦ, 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 ꯁꯦ꯫ ꯂꯦꯞꯈꯠꯍꯜꯂꯒꯦ ꯁꯨꯃꯥꯏꯅ ꯇꯧꯔꯒ꯫ ꯂꯥꯛꯑꯣ, ꯂꯥꯛꯑꯣ, ꯁꯦ, ꯁꯦ, ꯁꯤ ꯂꯧ, ꯂꯥꯛꯑꯣ, ꯁꯦ꯫ ꯁꯦ꯫ ꯄꯄꯥꯅ ꯄꯥꯏꯁꯦ ꯌꯦꯡꯉꯣ꯫ ꯄꯄꯥꯅ, ꯄꯄꯥꯁꯦ꯫ ꯑꯁꯤ ꯂꯧꯔꯣ꯫ ꯂꯦꯞꯄ ꯍꯩꯔꯕꯅꯦꯕ꯫ ꯇꯥꯟꯅꯩꯁꯦ, ꯁꯦ, ꯇꯣ, ꯑꯅꯤꯃꯛꯁꯤꯗ, ꯑꯅꯤꯃꯛꯁꯤ ꯂꯩꯔꯦ ꯇꯨ꯫ ꯁꯦ, ꯁꯤ ꯂꯩꯔꯦ, ꯁꯤ ꯂꯩꯔꯦ ꯇꯨ꯫ ꯂꯧꯔꯣ ꯂꯥꯛꯑꯣ, ꯂꯧꯔꯣ ꯂꯥꯛꯑꯣ꯫ ꯂꯦꯞꯈꯠꯂꯣ ꯂꯥꯛꯑꯣ, ꯂꯦꯞꯈꯠꯂꯣ꯫ ꯑꯩ ꯃꯅꯥꯛ ꯆꯪꯁꯤꯜꯂꯛꯇꯣꯔꯦ, ꯀꯗꯥꯏ? ꯑꯩ ꯃꯅꯥꯛ ꯆꯪꯁꯤꯜꯂꯛꯇꯣꯔꯦ꯫ ꯁꯤꯗ ꯁꯦ, ꯂꯦꯞꯄꯣ꯫ ꯇꯨ, ꯇꯨ, ꯇꯨ꯫ ꯑꯕꯦꯝꯃꯒꯤ ꯁꯥꯟꯅꯐꯝ꯫ ꯗꯤꯡ, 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 ꯗꯤꯡ꯫ ꯌꯥꯝꯃꯤꯍꯦ ꯕꯣꯜꯁꯤꯗꯤ꯫ ꯇꯨ, ꯇꯨ, ꯇꯨ꯫ ꯑꯕꯦꯝꯃ, ꯇꯨ ꯁꯨꯃꯥꯏꯅ꯫ ꯎꯏ꯫ ꯎꯏ꯫ ꯁꯨꯃꯥꯏꯅ ꯉꯪꯉꯛꯏ ꯃꯥꯁꯦ꯫ ꯑꯦ, ꯃꯥꯏ ꯗ꯭ꯔꯦꯁꯁꯦ ꯀꯥꯏꯗꯩ ꯂꯩꯕꯅꯣ ꯍꯪꯉꯛꯄꯅꯤꯅꯦ꯫ ꯑꯃꯦꯖꯣꯟ ꯉꯥꯛꯇꯅꯦ꯫ ꯑꯃꯦꯖꯣꯟ ꯉꯥꯛꯇꯔꯣ? ꯑꯩꯉꯣꯟꯗ ꯊꯥꯔꯛꯑꯣ, ꯑꯩ ꯂꯤꯡꯛꯇꯣ ꯍꯥꯞꯈꯤꯒꯦ ꯗꯤꯁꯀ꯭ꯔꯤꯞꯁꯟ꯫ ꯀꯅꯥꯅꯅꯣ? ꯀꯃꯦꯟꯇ ꯍꯪꯉꯛꯄꯅꯤ꯫ ꯇꯨ ꯁꯤꯗ ꯁꯥꯟꯅꯧꯑꯣ, ꯇꯨ ꯅꯁꯕꯤꯗꯣ ꯁꯤꯗ꯫ ꯁꯤꯗ, ꯁꯤꯗ, ꯇꯨ꯫ ꯇꯨ ꯁꯨꯃꯥꯏꯅ ꯍꯥꯞꯇꯣꯏꯕ꯫ ꯁꯨꯃꯥꯏꯅ ꯂꯧꯔꯦꯗꯅ, ꯑꯗꯨ ꯁꯨꯃꯥꯏꯅ ꯇꯨ꯫ ꯍꯨꯏ! ꯃꯆꯨ ꯌꯥꯝ ꯀꯂꯔꯐꯨꯜ ꯑꯣꯏꯕꯁꯦ꯫ ꯃꯥꯁꯤꯗꯅꯦ ꯌꯥꯝ ꯄꯥꯝꯃꯦ꯫ ꯃꯥ, ꯑꯩꯗꯤ ꯑꯂꯪ ꯈꯨꯗꯤꯡꯒꯤ ꯑꯗꯨꯝ ꯆꯪꯉꯦ꯫ ꯌꯦꯡꯉꯣ꯫ ꯑꯂꯪ ꯈꯨꯗꯤꯡꯒꯤ ꯑꯗꯨꯝ ꯆꯪꯉꯦ ꯑꯩꯗꯤ꯫ ꯅꯪ ꯑꯗꯨꯃꯥꯏꯅ ꯍꯥꯞꯄ ꯅꯠꯇꯦ꯫ ꯑꯗꯨꯃꯥꯏꯅ ꯍꯥꯞꯄ ꯅꯠꯇꯦ, ꯑꯩꯗꯤ ꯂꯪꯉꯤꯅꯦ ꯁꯤꯗꯒꯤꯁꯨ꯫ ꯑꯂꯪ ꯈꯨꯗꯤꯡꯒꯤ ꯑꯗꯨꯝ ꯆꯪꯉꯦꯕ꯫ ꯁꯤꯒ ꯁꯥꯟꯅ ꯂꯩꯔꯒꯦ꯫ ꯌꯦꯡꯉꯣ꯫ ꯉꯁꯥꯏꯗꯩ ꯂꯪꯉꯤꯁꯦ ꯑꯗꯨꯝ ꯆꯪꯉꯦ ꯍꯥꯏꯕ꯫ ꯀꯃꯥꯏꯅ ꯇꯧꯔꯤꯅꯣ ꯁꯤ? ꯑꯦ, ꯑꯃ ꯆꯪꯗ꯭ꯔꯦ꯫ ꯏꯁ, ꯃꯈꯨꯠꯀꯁꯦ ꯕ꯭ꯔꯦ ꯕ꯭ꯔꯦ ꯍꯥꯏꯔ ꯁꯥꯟꯅꯩꯁꯦ ꯎꯗ꯭ꯔꯣ? ꯕꯣꯜꯁꯦ ꯈꯔ ꯄꯤꯛꯄ ꯑꯩꯅ ꯑꯣꯔꯗꯔ ꯇꯧꯈꯤꯕꯗꯣ, ꯑꯗꯨ ꯂꯥꯛꯑꯗꯤ ꯃꯥ ꯆꯞ ꯆꯥꯔꯅꯤ꯫ ꯁꯤꯗꯤ ꯄꯥꯏ ꯉꯝꯗ꯭ꯔꯦ ꯍꯥꯏꯕ ꯕꯣꯜꯁꯦ꯫ ꯑꯗꯨ ꯃꯈꯨꯠ ꯅꯥꯝꯃꯅ ꯄꯥꯏꯕ ꯉꯝꯗꯦꯕ ꯕꯣꯜꯁꯦ꯫ ꯑꯗꯨꯒ ꯕꯣꯜꯁꯤꯗꯤ ꯈꯔ ꯀ꯭ꯋꯥꯂꯤꯇꯤ ꯍꯥꯏꯔꯒ ꯑꯄꯦꯠꯄꯗꯨꯅꯦ, ꯑꯉꯥꯡꯅ ꯇꯨꯁꯜꯂꯁꯨ ꯁꯣꯛꯇꯅꯕ ꯑꯄꯦꯠꯄ ꯀ꯭ꯋꯥꯂꯤꯇꯤꯅꯦ꯫ ꯁꯤꯃꯗꯤ ꯌꯥꯝ ꯐꯩ ꯑꯉꯥꯡꯒꯤꯗꯃꯛꯇꯗꯤ꯫ ꯃꯥꯅ ꯄꯥꯝꯖꯕꯤ ꯃꯆꯨ ꯉꯥꯛꯇꯅꯦ ꯍꯥꯏꯕꯁꯦ꯫ ꯃꯆꯨꯁꯤꯡꯁꯤꯁꯨꯀꯣ, ꯕ꯭ꯂꯦꯛꯁꯤꯅꯦ ꯃꯥꯅ ꯀꯤ꯫ ꯂꯪꯇ꯭ꯔꯤꯛ ꯂꯪꯇ꯭ꯔꯤꯛ ꯂꯪꯕ ꯃꯆꯨ ꯑꯣꯏꯕ꯫ ꯑꯩꯅ ꯍꯥꯏꯗꯤ ꯗꯜ ꯑꯣꯏꯗꯕꯗꯣ꯫ ꯃꯆꯨꯁꯤꯡꯁꯤ ꯌꯦꯡꯉꯣ, ꯕ꯭ꯔꯥꯏꯠ ꯑꯣꯏꯕꯗꯣ꯫ ꯄꯤꯡꯛ ꯍꯥꯏꯔꯁꯨ ꯄꯤꯡꯛꯁꯦ ꯕ꯭ꯔꯥꯏꯠ ꯄꯤꯡꯛ ꯑꯣꯏꯕ, ꯗꯜ ꯑꯣꯏꯗꯦꯕꯀꯣ꯫ ꯁꯤ ꯔꯦꯗ ꯍꯥꯏꯔꯁꯨ ꯔꯦꯗꯁꯦ ꯕ꯭ꯔꯥꯏꯠ ꯔꯦꯗ ꯑꯣꯏꯕꯗꯣ꯫ ꯕꯣꯜꯅ ꯍꯦꯟꯅ ꯆꯥꯎꯈ꯭ꯔꯦ ꯅꯉꯣꯟꯗꯗꯤ꯫ ꯒ꯭ꯔꯤꯟꯁꯨꯗꯣ ꯕ꯭ꯔꯥꯏꯠ ꯂꯣꯏ ꯑꯣꯏꯕꯗꯣ꯫ ꯑꯗꯨꯒ ꯁꯤ ꯃꯆꯨ ꯀꯣꯛꯇꯦ, ꯈꯨꯠꯇ ꯀꯩꯗ ꯑꯉꯥꯡꯅ ꯄꯥꯏ ꯀꯥꯟꯗ ꯈꯨꯠꯇ ꯃꯆꯨ ꯀꯣꯛꯄꯗꯣ ꯑꯗꯨꯝꯕ ꯇꯧꯗꯦ꯫ ꯌꯥꯝ ꯐꯩ ꯀ꯭ꯋꯥꯂꯤꯇꯤ꯫ ꯗꯤꯁꯀ꯭ꯔꯤꯞꯁꯟꯗ ꯂꯤꯡꯛ ꯍꯥꯞꯄꯝꯒꯦ꯫ ꯑꯗꯨꯒ ꯀꯥꯔꯁꯨ ꯑꯕꯦꯝꯃꯩ ꯁꯤ ꯀꯥꯔꯁꯤ ꯂꯩꯔꯦꯕ ꯑꯃꯒ ꯑꯃꯨꯛ꯫ ꯁꯤꯗꯤ ꯃꯥ ꯀꯤꯗꯦꯕ, ꯑꯃꯨꯕꯁꯤꯅꯦ ꯃꯥ ꯀꯤꯁꯦ꯫ ꯑꯗꯣ ꯑꯉꯥꯡꯕꯁꯤꯗꯤ ꯃꯥ ꯀꯩꯝ ꯀꯤꯕꯤꯗꯦꯕ꯫ ꯆꯍꯤ ꯐꯥꯗ꯭ꯔꯤꯕ ꯑꯉꯥꯡꯒꯤꯗꯤ ꯆꯞ ꯆꯥꯔꯦꯀꯣ ꯁꯤꯁꯦ꯫ ꯃꯣꯏ ꯌꯥꯝꯅꯁꯨ ꯐꯖꯅ ꯀꯣꯏꯆꯠ ꯆꯠꯂꯒ ꯇꯧꯗꯕꯅꯤꯅ ꯁꯤ ꯁꯥꯟꯅꯖꯕ ꯆꯞ ꯆꯥꯔꯦꯀꯣ꯫ ꯌꯥꯝ ꯆꯥꯎꯈ꯭ꯔꯗꯤ ꯑꯃꯨꯛ ꯁꯤꯁꯦ ꯀꯥꯟꯅꯔꯣꯏꯕ꯫ ꯆꯞ ꯆꯥꯔꯦ ꯏꯕꯦꯝꯃ꯫ ꯅꯨꯃꯤꯠ 10ꯅꯤꯃꯨꯛꯇꯤ ꯁꯥꯟꯅꯔꯅꯤ ꯃꯥ ꯁꯤꯗꯩꯗ꯫ ꯅꯨꯡꯉꯥꯏꯖꯔꯦꯍꯦ ꯑꯕꯦꯝꯃ, ꯅꯨꯡꯉꯥꯏꯔꯦ꯫ ꯈꯔꯒ ꯁꯥꯡꯉꯗꯤ ꯍꯦꯟꯅ ꯅꯨꯡꯉꯥꯏꯗꯧꯅꯤ ꯁꯤꯁꯦ ꯀꯣ꯫ ꯆꯠꯐꯝ ꯑꯃ ꯌꯥꯎꯗ꯭ꯔꯦ ꯁꯤꯗꯩꯗ꯫ ꯆꯦꯟꯕ ꯌꯥꯔꯗꯤ ꯍꯦꯟꯅ ꯅꯨꯡꯉꯥꯏꯗꯣꯏꯅꯦꯕ꯫ ꯃꯥ ꯁꯤ ꯅꯝꯊꯔ ꯑꯗꯨꯝ ꯁꯟꯁꯥ ꯊꯣꯛꯂꯛꯀꯅꯤ꯫ ꯄꯣꯛꯑꯕꯣ? ꯑꯕꯦꯝꯃ ꯁꯥꯟꯅꯕ ꯄꯣꯛꯑꯕꯣ? ꯊꯣꯛꯄꯁꯦ ꯌꯥꯔꯣꯏꯌꯦ ꯃꯥꯏꯁꯦ꯫ ꯌꯥꯒꯗ꯭ꯔꯥ? ꯌꯥꯅꯤ, ꯃꯥ ꯍꯩꯅꯤ꯫ ꯍꯩꯔꯣꯏ, ꯄꯟꯅꯤꯕ꯫ ꯀꯥꯞꯈꯠꯂꯛꯀꯅꯤ ꯁꯤ ꯑꯗꯨꯝ꯫ ꯀꯥꯞꯄꯣꯏꯌꯦ꯫ ꯑꯦ, ꯊꯣꯛꯈꯤꯗꯧꯔꯦ꯫ ꯑꯩ ꯊꯣꯛꯈ꯭ꯔꯦ꯫ ꯇꯣ ꯀꯥꯞꯈꯠꯂꯛꯏꯁꯦ ꯎꯔꯕ? ꯃꯥ ꯆꯪꯕꯁꯨ ꯍꯩꯗꯧ ꯃꯥꯜꯂꯦ ꯑꯗꯨꯝ꯫ ꯃꯈꯣꯡꯒꯤ, ꯊꯣꯛꯈ꯭ꯔꯦ꯫ ꯀꯩꯒꯤ ꯍꯩꯇꯕ? ꯄꯄꯥꯒꯤ ꯁꯥꯟꯅꯐꯝ ꯑꯣꯏꯍꯧꯔꯒꯦ ꯑꯗꯨꯗꯤ꯫ ꯄꯄꯥꯒꯤ ꯑꯣꯏꯍꯧꯔꯒꯦ꯫ ꯇꯨ, ꯕꯣꯜ ꯁꯥꯟꯅꯁꯤ ꯂꯥꯛꯑꯣ ꯇꯨ꯫ ꯑꯗꯨꯏ ꯆꯣꯡꯁꯤꯜꯂꯛꯀꯦ ꯍꯥꯏꯔꯣ? ꯇꯦꯛꯅꯤꯛꯅꯤ ꯃꯥꯏ ꯁꯤꯖꯤꯟꯅꯗꯣꯏꯁꯦ꯫ ꯇꯦꯛꯅꯤꯛꯂꯣ ꯅꯪꯗꯣ? ꯆꯣꯡꯁꯤꯜꯂꯣ ꯑꯗꯨꯒ꯫ ꯇꯦꯛꯅꯤꯛ ꯑꯣꯏꯔꯝꯗ꯭ꯔꯦꯗ꯫ ꯄꯄꯥ ꯑꯣꯏꯅ ꯁꯥꯟꯅꯊꯣꯛꯑꯒꯦ꯫ ꯇꯨ, ꯇꯨ, ꯇꯨ꯫ ꯋꯥꯏꯠ ꯀꯂꯔꯒꯤ ꯕꯣꯜ ꯇꯨ ꯌꯦꯡꯉꯨ ꯇꯨ꯫ ꯌꯦꯡꯗꯦ ꯑꯩ꯫ ꯕꯣꯜ, ꯕꯣꯜ ꯇꯨ꯫ ꯑꯗꯨꯝ ꯁꯥꯟꯅ ꯌꯥꯅꯤ꯫ ꯁꯤ ꯄꯥꯏꯔꯣ꯫ ꯎꯏ꯫ ꯁꯤ ꯄꯥꯏꯔꯒꯅꯦ꯫ ꯎꯏ꯫ ꯅꯪ ꯑꯥꯏ ꯀꯥꯕ ꯆꯠꯇꯣꯏꯕ ꯁꯤꯁꯦ꯫ ꯄꯄꯥꯅ ꯈꯪꯕ꯭ꯔꯥ? ꯄꯤꯛꯏꯉꯩꯗꯀꯣ, ꯁꯤꯒꯨꯝꯕ ꯁꯥꯟꯅꯐꯝ ꯂꯩꯔꯝꯃꯦꯕ, ꯈꯪꯕ꯭ꯔꯥ? ꯄꯄꯥ ꯌꯥꯝ ꯁꯥꯟꯅꯖꯅꯤꯡꯕ ꯀꯣ꯫ ꯅꯪꯒꯤ ꯑꯣꯏꯅ ꯂꯩꯕꯤꯔꯦ ꯄꯄꯥꯗ꯫ ꯄꯄꯥꯒꯤ ꯏꯕꯥꯅꯤ ꯁꯥꯟꯅꯊꯣꯛꯁꯤꯀꯣ ꯁꯤꯗ꯫ ꯍꯧꯖꯤꯛꯇꯤ ꯆꯤꯜꯗ꯭ꯔꯦꯟ ꯄꯥꯔꯛꯁꯨ ꯆꯠꯄ ꯌꯥꯗꯦꯀꯣ, ꯑꯗꯨꯅ ꯁꯤꯗ ꯑꯣꯏꯅ ꯁꯥꯟꯅꯕ ꯑꯣꯏꯊꯣꯛꯁꯤ꯫ ꯌꯥꯔꯦ꯫ ꯍꯩ ꯌꯥꯝ꯫ ꯁꯥꯟꯅꯁꯤꯔꯣ? ꯅꯪ ꯇꯧꯔ ꯍꯩꯕ꯭ꯔꯥ ꯌꯦꯡꯒꯦ꯫ ꯅꯪ ꯑꯃꯨꯛ ꯍꯩꯔꯣ꯫ ꯅꯪ ꯇꯧꯔ, ꯅꯪ ꯄꯥꯏꯔꯒ ꯂꯪꯉꯣ꯫ ꯅꯪ ꯑꯃꯨꯛ ꯂꯪꯉꯣ꯫ ꯂꯪꯉꯣ ꯍꯥꯏꯕ꯫ ꯅꯪ ꯑꯃꯨꯛ ꯄꯥꯏꯔꯣ꯫ ꯄꯥꯏꯔꯣ꯫ ꯂꯪꯉꯣ꯫ ꯑꯗꯨꯒ ꯂꯪꯉꯣ, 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 ꯂꯪꯉꯣ꯫ ꯑꯩ ꯍꯩꯔꯦ꯫ ꯑꯩ ꯂꯪꯉꯣꯁꯦ꯫ ꯄꯥꯏꯔꯒ ꯂꯪꯉꯣ, ꯄꯥꯏꯔꯒ ꯂꯪꯉꯣ꯫ ꯂꯪꯉꯣ꯫ ꯑꯁꯤꯗ ꯇꯥꯍꯜꯂꯣ, ꯁꯤꯗ ꯇꯥꯍꯜꯂꯣ ꯑꯗꯣ꯫ ꯅꯪ ꯄꯥꯏꯕꯗꯅꯦ, ꯁꯤꯗ ꯁꯨꯃꯥꯏꯅ ꯃꯅꯨꯡꯗ ꯇꯥꯍꯜꯂꯣ꯫ ꯁꯤꯗ ꯇꯥꯍꯜꯂꯨꯁꯦ꯫ ꯁꯨꯃꯥꯏꯅ ꯄꯥꯏꯔꯣ꯫ ꯑꯗꯨꯒ ꯁꯤ ꯃꯅꯨꯡꯗ ꯇꯥꯍꯜꯂꯨꯀꯣ ꯇꯨ꯫ ꯌꯥ꯫ ꯕꯕꯥ ꯂꯪꯉꯤꯁꯦ ꯌꯦꯡꯉꯣ, ꯕꯕꯥ ꯂꯪꯉꯤ ꯁꯨꯃꯥꯏꯅ꯫ ꯇꯨ, ꯇꯨ, ꯇꯨ꯫ ꯍꯣꯏ꯫ ꯅꯪꯒꯤ ꯂꯪꯉꯣ, ꯅꯪꯒꯤ ꯂꯪꯉꯣ꯫ ꯍꯣꯏ꯫ ꯂꯥꯏꯕꯅꯤꯗꯣ꯫ ꯂꯪꯉꯣ꯫ ꯂꯪꯉꯣꯗꯅ ꯈꯤꯇꯪ ꯊꯥꯗꯔꯣ꯫ ꯍꯔꯥꯎꯔꯕ, ꯍꯔꯥꯎꯔꯕ꯫ ꯁꯦ, ꯊꯥꯗꯔꯣꯁꯦ꯫ ꯈꯤꯇꯪ ꯊꯥꯗꯔꯣ꯫ ꯁꯦ꯫ ꯌꯥꯔꯦ ꯑꯗꯨꯝ꯫ ꯁꯤ ꯑꯃꯨꯛ ꯂꯪꯉꯣꯗꯅ꯫ ꯂꯪꯉꯣꯗꯅ꯫ ꯍꯩꯇ꯭ꯔꯕꯣ? ꯂꯪꯉꯣ, ꯂꯪꯉꯣ, ꯂꯪꯉꯣ꯫ ꯁꯦ, ꯂꯪꯉꯣ, ꯍꯥꯏ꯫ ꯂꯪꯉꯣ, ꯂꯪꯉꯣ, ꯂꯪꯉꯣ꯫ ꯂꯪꯉꯣ꯫ ꯂꯪꯉꯣ, ꯂꯪꯉꯣ꯫ ꯑꯣꯏ, ꯂꯪꯉꯣ꯫ ꯑꯇꯩꯗꯤ ꯂꯪꯕ ꯌꯥꯗꯦꯀꯣ꯫ ꯁꯤ ꯕꯣꯜꯁꯤ ꯈꯛꯇꯅꯤꯀꯣ ꯂꯪꯕ ꯌꯥꯏꯁꯦ꯫ ꯀꯣ, ꯀꯥꯔꯒ ꯂꯪꯉꯗꯤ ꯄꯨꯡꯀꯥꯏ ꯂꯣꯏꯔꯦ꯫ ꯋꯥ꯫ ꯍꯨꯏ, ꯆꯪꯉꯤꯌꯣ, ꯃꯄꯥꯟ ꯇꯧꯔ ꯆꯪꯉꯤꯌꯣ꯫ ꯎꯏ, ꯆꯤꯒꯨꯝ꯫ ꯎꯏ, ꯆꯤꯒꯨꯝ꯫ ꯎꯏ, ꯆꯤꯒꯨꯝ꯫ ꯅꯨꯡꯉꯥꯏꯍꯦ ꯁꯤꯗꯤ꯫ ꯎꯏ, ꯆꯤꯒꯨꯝ꯫ ꯆꯪꯍꯟꯁꯤ, ꯇꯨ ꯁꯤꯗ ꯆꯪꯍꯟꯕꯤ ꯁꯥꯟꯅꯁꯦ, ꯍꯥꯟꯅ ꯇꯨ꯫ ꯆꯪꯉꯤꯌꯣꯕ꯫ ꯅꯪꯒꯤ ꯂꯪꯉꯣꯁꯦ, ꯅꯪꯒꯤ ꯂꯪꯉꯣꯁꯦ꯫ ꯁꯨꯃꯥꯏꯅ ꯇꯧꯔꯒꯅꯦ꯫ ꯍꯣꯏ꯫ ꯅꯪꯒꯤꯁꯦ, ꯁꯤ ꯄꯥꯏꯔꯣ꯫ ꯄꯥꯏꯌꯣ, ꯄꯥꯏꯌꯣ꯫ ꯄꯥꯏꯌꯣ, ꯍꯥꯟꯅ ꯄꯥꯏꯌꯣ, ꯈꯨꯠꯅ ꯄꯥꯏꯌꯣ꯫ ꯈꯨꯠꯅ ꯄꯥꯏꯌꯣ꯫ ꯈꯨꯠꯅ ꯍꯥꯟꯅ ꯄꯥꯏꯌꯣ꯫ ꯍꯩꯃꯥ꯫ ꯍꯩꯃꯥ꯫ ꯇꯨ, ꯇꯨ, ꯇꯨ꯫ ꯇ꯭ꯌꯣ꯫ ꯅꯨꯡꯉꯥꯏꯕꯖꯥꯠꯅꯤꯅꯦ꯫ ꯑꯉꯥꯡꯒ ꯁꯥꯟꯅꯕꯁꯤꯁꯨ ꯅꯨꯡꯉꯥꯏꯕꯖꯥꯠꯅꯤꯅꯦ ꯁꯤꯗꯤ, ꯀꯣ? ꯁꯦ, ꯇꯨ꯫ ꯑꯣꯏ꯫ ꯍꯩꯌꯦ꯫ ꯁꯦ, ꯁꯤ, ꯁꯤ, ꯁꯤ꯫ ꯑꯣꯏ꯫ ꯑꯕꯦꯝꯃ ꯄꯥꯏꯔꯣꯁꯦ꯫ ꯑꯕꯦꯝꯃ ꯄꯥꯏꯔꯣꯀꯣ꯫ ꯁꯤ ꯄꯥꯏꯔꯣꯀꯣ꯫ ꯉꯥꯏꯈꯣ, ꯆꯥꯅꯕ ꯅꯠꯇꯦ꯫ ꯂꯪꯁꯤꯀꯣ, ꯁꯦ, ꯂꯪꯁꯤꯀꯣ, ꯁꯦ꯫ ꯌꯦꯡꯉꯨꯀꯣ꯫ ꯎꯏ! ꯄꯥꯄꯥ ꯍꯔꯥꯎꯏꯍꯦ, ꯑꯕꯦꯝꯃꯅ ꯍꯔꯥꯎꯕꯁꯦ꯫ ꯀꯣ, ꯅꯍꯥꯟ ꯂꯝꯕꯣꯔꯒꯤꯅꯤ ꯂꯩꯕꯗꯗꯤ ꯀꯞꯄꯦꯀꯣ꯫ ꯁꯤꯗꯤ ꯍꯔꯥꯎꯔꯦꯀꯣ꯫ ꯄꯥꯄꯥꯁꯨ ꯍꯔꯥꯎꯔꯦ ꯁꯤꯗꯤ꯫ ꯂꯪꯉꯣ, ꯂꯪꯉꯣ, ꯂꯪꯉꯣ꯫ ꯂꯪꯉꯣ, ꯂꯪꯉꯣ꯫ ꯑꯕꯦꯝꯃ ꯂꯪꯉꯣ꯫ ꯂꯪꯉꯣ, ꯂꯪꯉꯣ꯫ ꯂꯪꯉꯣꯗꯅ꯫ ꯈꯔ ꯂꯧꯔꯛꯁꯤꯔꯣ? ꯁꯦ, ꯁꯨꯃꯥꯏꯅ ꯁꯦ ꯄꯥꯏꯔꯣ, ꯂꯪꯉꯣ꯫ ꯑꯩ, ꯑꯩ, ꯂꯪꯉꯣ, ꯂꯪꯉꯣ, ꯂꯪꯉꯣ꯫ ꯑꯩ, ꯂꯪꯗꯧ ꯃꯥꯜꯂ ꯂꯪꯗꯦ꯫ ꯚꯦꯔꯤ ꯒꯨꯗ꯫ ꯌꯦ! ꯒ꯭ꯔꯤꯟ ꯑꯃꯨꯛ ꯄꯥꯏꯁꯦ꯫ ꯁꯤꯅ ꯒ꯭ꯔꯤꯟꯅꯤꯀꯣ, ꯒ꯭ꯔꯤꯟ꯫ ꯑꯗꯦ, ꯒ꯭ꯔꯤꯟ꯫ ꯒ꯭ꯔꯤꯟ꯫ ꯑꯗꯨ ꯑꯃꯨꯛ ꯂꯪꯉꯣ, ꯑꯗꯨ ꯑꯃꯨꯛ ꯂꯪꯉꯣ꯫ ꯂꯪꯉꯣ, ꯂꯪꯉꯣ, ꯂꯪꯉꯣ꯫ ꯂꯪꯉꯣꯁꯦ꯫ ꯑꯁꯤꯗ ꯃꯅꯨꯡꯗ ꯂꯪꯖꯜꯂꯣ꯫ ꯂꯪꯖꯜꯂꯣ, ꯂꯪꯖꯜꯂꯣ꯫ ꯂꯪꯖꯜꯂꯣ꯫ ꯋꯥꯟ, ꯇꯨ, ꯂꯪꯉꯣꯗꯅ꯫ ꯍꯩꯇ꯭ꯔꯕꯣ? ꯋꯥꯟ, ꯇꯨ, ꯊ꯭ꯔꯤ ꯇꯧꯔꯣ꯫ ꯍꯩꯄꯥ ꯁꯥꯟꯅ ꯌꯥꯗ꯭ꯔꯗꯤꯀꯣ, ꯑꯩꯗꯤ ꯀꯤꯖꯩꯀꯣ꯫ ꯃꯈꯨꯠꯀꯁꯦ ꯈꯤꯇꯪ ꯄꯥꯏꯔꯒ ꯇꯣꯛꯄꯤꯅꯦ ꯃꯥꯗꯤ ꯇꯧꯔꯤꯁꯦ꯫ ꯍꯩꯄꯥ ꯌꯥꯝ ꯁꯥꯔꯦꯕ꯫ ꯃꯝꯃꯝꯗꯥꯏꯒꯤ ꯈꯨꯐꯖꯁꯦ ꯌꯦꯡꯉꯣ, ꯉꯥꯟꯇ꯭ꯔꯤꯛ ꯉꯥꯜꯂꯦ ꯁ꯭ꯋꯥꯏꯁꯦ꯫ ꯁꯣꯝ ꯁꯥꯏꯗꯇꯤ ꯃꯝꯕꯕꯨ ꯍꯧꯔꯦ꯫ ꯇꯣ, ꯃꯊꯛꯇ ꯕꯤꯇꯨ ꯑꯥꯗ ꯊꯥ, ꯊꯥ ꯊꯥꯕꯨꯡꯇꯣꯟ ꯂꯩꯗꯣ꯫ ꯊꯥ, ꯊꯥ, ꯊꯥꯕꯨꯡꯇꯣꯟ ꯅꯪꯅ ꯇꯥꯕꯗꯣ꯫ ꯑꯥ ꯃꯊꯛꯇ ꯂꯩꯗꯣ ꯂꯪꯇ꯭ꯔꯤꯛ ꯂꯪꯅ ꯂꯩꯔꯦ꯫ ꯃꯃꯥꯗ ꯏꯁꯤꯡ ꯆꯥꯏꯁꯤ ꯎꯕ꯭ꯔꯣ? ꯎꯕ꯭ꯔꯥ? ꯏꯆꯟꯊꯣꯏꯕꯤ ꯎꯕ꯭ꯔꯣ? ꯏꯁꯤꯡ ꯁꯥꯟꯅꯁꯤ ꯂꯥꯛꯑꯣ꯫ ꯃꯃꯥ ꯁꯤ ꯊꯨꯒꯥꯏꯔꯣ꯫ ꯄꯤꯛ ꯊꯟꯕ꯭ꯔꯥ ꯌꯦꯡꯁꯤ꯫ ꯂꯥꯛꯑꯣ, ꯕꯦꯝꯃ, ꯂꯥꯛꯑꯣ, ꯇꯨ꯫ ꯁꯤꯗ ꯌꯦꯡꯉꯨ, ꯇꯨ꯫ ꯁꯤꯗ ꯑꯩꯈꯣꯏꯗꯤ ꯑꯃꯨꯛꯀ ꯁꯥꯟꯅꯗꯧꯔꯦ ꯕꯣꯜ ꯃꯌꯥꯝꯁꯤꯒ꯫ ꯂꯥꯛꯑꯣ꯫ ꯂꯥꯛꯑꯣ ꯍꯥꯏꯔꯒꯗꯤ ꯐꯝ ꯂꯩꯈ꯭ꯔꯦ ꯑꯃꯨꯛ꯫ ꯂꯥꯛꯑꯣ ꯃꯤ꯫ ꯀꯥꯇꯤꯅ ꯀꯛꯀꯦꯔꯣ?